ꯃꯌꯥꯝꯗ ꯉꯁꯤꯗꯤ ꯋꯥꯐꯝ ꯈꯔ ꯊꯝꯖꯒꯦ ꯑꯗꯨꯕꯨ ꯋꯥꯐꯝ ꯈꯔꯁꯦ ꯊꯝꯃꯨꯔꯕ ꯃꯇꯨꯡꯗ ꯃꯌꯥꯝꯅ ꯍꯥꯏꯕꯗꯤ ꯕꯦꯠ ꯀꯃꯦꯟ ꯄꯤꯕꯤꯔꯛꯀꯅꯤ ꯈꯟꯕꯗ ꯋꯥꯐꯝꯁꯤꯡꯁꯤ ꯊꯝꯅꯤꯡꯗꯦ ꯑꯗꯨꯕꯨ ꯍꯤꯔꯝꯁꯤꯗ ꯄꯥꯝꯅ ꯆꯪꯁꯜꯂꯛꯏꯕ ꯑꯩꯅ ꯃꯤ ꯑꯃꯒꯤ ꯀꯃꯦꯟ ꯎꯔꯒ ꯑꯩꯅ ꯃꯥꯏ ꯍꯟꯗꯨꯅ ꯆꯠꯀꯗꯕꯅꯤ ꯆꯠꯂꯣꯏꯗꯕꯅꯤ ꯍꯥꯏꯕꯗꯨꯗꯤ ꯑꯩꯒꯤ ꯋꯥꯈꯜꯗ ꯈꯟꯗ꯭ꯔꯦ ꯑꯗꯨꯕꯨ ꯑꯩꯅ ꯍꯥꯏꯗꯣꯔꯤꯕ ꯋꯥꯐꯝꯁꯦ ꯍꯧꯖꯤꯛ ꯃꯇꯝꯁꯦ ꯍꯧꯖꯤꯛ ꯂꯧ ꯄꯟꯊꯥ ꯂꯣꯏꯁꯜꯂꯛꯄ ꯂꯧ ꯈꯥꯎꯕ ꯂꯧ ꯌꯩꯕ ꯌꯥꯝ ꯇꯧꯈꯠꯅꯔꯛꯑꯦ ꯑꯗꯨꯅ ꯌꯨꯝ ꯅꯛꯄ ꯑꯣꯏꯔꯣ ꯂꯥꯞꯄ ꯑꯣꯏꯔꯣ ꯑꯅꯛꯄ ꯑꯣꯏꯕꯁꯨ ꯃꯤ ꯀꯅꯥꯝꯇ ꯂꯧ ꯌꯩꯕ ꯂꯣꯏꯔꯕ ꯃꯇꯨꯡꯗ ꯕꯣꯔꯥꯁꯤ ꯀꯣꯛꯇ ꯊꯥꯡꯒꯠꯂꯒ ꯄꯨꯅꯔꯛꯇꯦ ꯇ꯭ꯔꯦꯛꯇꯔꯒꯨꯝꯕꯗ ꯍꯥꯞꯄ ꯄꯨꯅꯔꯛꯏ ꯑꯗꯨꯕꯨ ꯂꯩꯕꯥꯛꯁꯤ ꯍꯥꯏꯕꯗꯤ ꯇ꯭ꯔꯦꯛꯇꯔꯗꯤ ꯂꯧꯕꯨꯛꯇꯒꯤ ꯊꯧꯒꯠꯂꯛꯄ ꯃꯇꯝꯗ ꯂꯧꯕꯨꯛꯇꯤ ꯂꯩꯈꯣꯝ ꯌꯥꯝꯅ ꯄꯦꯠꯄꯅꯤꯅ ꯇ꯭ꯔꯦꯛꯇꯔꯒꯤ ꯇꯌꯥꯔꯁꯤꯡꯗ ꯂꯩꯈꯣꯝꯁꯤ ꯂꯣꯏꯅ ꯄꯛꯁꯜꯂꯒ ꯂꯥꯛꯑꯦ ꯑꯗꯨꯕꯨ ꯂꯝꯕꯤꯗ ꯊꯧꯔꯛꯄ ꯃꯇꯝꯗꯗꯤ ꯇꯌꯥꯔꯒꯤ ꯎꯡꯉꯛꯄ ꯆꯀꯥꯒꯤ ꯎꯡꯉꯛꯄ ꯐꯣꯔꯁꯇꯨꯅ ꯂꯩꯈꯣꯝꯗꯨ ꯐꯠ ꯐꯠ ꯀꯥꯞꯊꯣꯔꯛꯄꯗꯨꯅ ꯁꯣꯔꯣꯛꯇꯗꯤ ꯀꯕꯣꯛ ꯆꯥꯏꯕꯒꯨꯝꯅ ꯂꯩꯕꯥꯛ ꯑꯄꯦꯠꯄ ꯃꯌꯥꯝꯁꯤꯅ ꯍꯧꯖꯤꯛ ꯒꯥꯔꯤ ꯃꯆꯥ ꯊꯧꯕ ꯉꯝꯅꯗ꯭ꯔꯦ ꯑꯗꯨꯕꯨ ꯍꯧꯖꯤꯛ ꯅꯣꯡ ꯆꯨꯗꯕꯒꯤ ꯐꯅꯕꯅꯤ ꯅꯣꯡ ꯆꯨꯔꯛꯄ ꯃꯇꯝꯗꯗꯤ ꯑꯗꯨꯒꯤ ꯂꯩꯈꯣꯝꯗꯨꯅ ꯂꯩꯅꯥꯡ ꯑꯣꯜꯂꯒ ꯑꯦꯛꯁꯤꯗꯦꯟ ꯊꯣꯛꯄꯒꯤ ꯆꯥꯡꯁꯤ ꯌꯥꯝꯅ ꯋꯥꯡꯉꯤ ꯑꯗꯒꯤ ꯂꯩꯕꯥꯛꯁꯤꯅ ꯀꯪꯁꯟꯈ꯭ꯔ ꯃꯇꯨꯡꯗ ꯀꯣꯏꯂꯥꯁꯇ ꯅꯞꯁꯜꯂꯅꯤ ꯀꯣꯏꯂꯥꯁꯇ ꯅꯞꯁꯜꯂꯕ ꯂꯩꯕꯥꯛꯁꯤꯅ ꯈꯔꯪ ꯂꯥꯎꯔꯕ ꯃꯇꯝꯗꯗꯤ ꯀꯣꯏꯂꯥꯁꯨ ꯌꯥꯎꯅ ꯐꯒꯠꯂꯛꯑꯅꯤ ꯀꯣꯏꯂꯥ ꯐꯒꯠꯂꯛꯑꯕ ꯃꯇꯝꯗꯗꯤ ꯀꯣꯏꯂꯥ ꯂꯣꯏ ꯐꯛꯇꯣꯛꯈ꯭ꯔꯅꯤ ꯀꯨꯡꯀꯨꯠ ꯅꯥꯏꯅ ꯂꯩꯔꯅꯤ ꯀꯨꯡꯀꯨꯠ ꯅꯥꯏꯅ ꯂꯩꯔꯒꯗꯤ ꯑꯃꯨꯛ ꯇꯥꯏꯅꯕꯤꯔꯅꯦꯕ ꯂꯝꯕꯤ ꯁꯦꯝꯕꯤꯗ꯭ꯔꯦ ꯂꯝꯕꯤ ꯌꯦꯡꯁꯤꯟꯕꯤꯗ꯭ꯔꯦ ꯀꯅꯥꯅ ꯇꯧꯕꯅꯣ ꯑꯩꯈꯣꯏꯅ ꯑꯗꯨꯝ ꯇꯧꯕꯅꯤ ꯑꯩꯈꯣꯏꯅꯁꯨ ꯂꯥꯡ ꯊꯥꯛꯆꯕꯅꯤ ꯑꯩꯈꯣꯏꯅꯁꯨ ꯊꯨꯖꯕꯅꯤ ꯂꯝꯕꯤꯗꯣ ꯐꯖꯅ ꯀꯥꯏꯍꯜꯂꯣꯏ ꯑꯗꯒꯤ ꯑꯀꯨꯠ ꯑꯇꯣꯡ ꯂꯩꯍꯜꯂꯣꯏ ꯍꯥꯏꯔꯒꯗꯤ ꯂꯧꯄꯨꯗꯨꯅ ꯇ꯭ꯔꯦꯛꯇꯔꯒꯤ ꯃꯅꯤꯡꯗ ꯏꯟꯅꯕꯤꯔꯣ ꯑꯗꯨꯒ ꯂꯩꯕꯥꯛ ꯀꯥꯞꯊꯣꯔꯛꯏꯕꯁꯤꯡꯗꯣ ꯈꯣꯝꯗꯣꯛꯑꯒ ꯂꯧꯊꯣꯛꯑꯒ ꯂꯧꯕꯨꯛ ꯂꯣꯝꯗ ꯍꯨꯟꯖꯤꯜꯂꯝꯕꯅꯤ ꯈꯪꯗꯦ ꯃꯇꯥꯏ ꯑꯃꯗ ꯊꯝꯃꯝꯕꯅꯤ ꯈꯪꯗꯦ ꯇꯧꯕꯤꯌꯨ ꯃꯗꯨ ꯅꯠꯇ꯭ꯔꯒꯗꯤ ꯑꯦꯛꯁꯤꯗꯦꯟ ꯊꯣꯛꯄꯒꯤ ꯆꯥꯟꯁ ꯌꯥꯝꯅ ꯋꯥꯡꯉꯤ ꯒꯥꯔꯤ ꯃꯆꯥ ꯊꯧꯕ ꯑꯃꯠꯇ ꯇꯞꯅ ꯊꯧꯅꯗꯦ ꯑꯗꯨꯕꯨ ꯅꯨꯃꯤꯗꯥꯡ ꯊꯧꯔꯛꯄ ꯃꯇꯝꯗꯗꯤ ꯉꯁꯥꯏ ꯆꯠꯈꯤꯕꯗꯗꯤ ꯂꯩꯍꯧꯗꯕꯅꯤꯅ ꯍꯜꯂꯛꯄꯗꯁꯨ ꯂꯩꯔꯝꯒꯅꯤ ꯂꯩꯔꯝꯃꯣꯏ ꯍꯥꯏꯕ ꯃꯈꯣꯏꯒꯤ ꯋꯥꯈꯜꯗꯁꯨ ꯈꯟꯗꯦ ꯉꯔꯥꯡꯃꯛꯇꯁꯨ ꯑꯩꯅ ꯊꯕꯛ ꯍꯜꯂꯛꯄꯗ ꯊꯧꯔꯛꯄ ꯃꯇꯝꯗ ꯂꯝꯕꯤꯗ ꯂꯩꯔꯝꯗꯅ ꯇꯨꯁꯟꯒꯦ ꯍꯥꯏꯅ ꯇꯧꯋꯦ ꯑꯗꯨꯗꯒꯤꯁꯨ ꯑꯩꯁꯦ ꯋꯥꯈꯜ ꯂꯥꯛꯄꯅꯦ ꯃꯌꯥꯝꯗ ꯁꯨꯃꯥꯏꯅ ꯐꯣꯡꯗꯣꯛꯄ ꯑꯃꯗꯤ ꯊꯝꯃꯒꯦ ꯐꯣꯡꯗꯣꯛꯄ ꯑꯃꯗꯤ ꯅꯥꯏꯔꯒꯦ ꯑꯗꯨꯒ ꯑꯩꯈꯣꯏ ꯒ꯭ꯌꯥꯟ ꯇꯥꯃꯤꯟꯅꯅꯕ ꯇꯧꯔꯁꯤ ꯍꯥꯏꯕ ꯐꯧꯕꯨꯗꯤ ꯂꯣꯛꯀꯅꯤ ꯆꯥꯒꯅꯤ ꯆꯥꯛ ꯆꯥꯔꯒ ꯈꯛꯇ ꯅꯨꯡꯉꯥꯏꯕ ꯅꯠꯇꯦ ꯅꯨꯡꯉꯥꯏꯕ ꯍꯥꯏꯕꯁꯤ ꯂꯝꯕꯤ ꯊꯣꯡ ꯃꯩ ꯈꯨꯗꯤꯡꯃꯛ ꯐꯔꯀꯥꯟꯗ ꯅꯨꯡꯉꯥꯏꯕ ꯍꯥꯏꯗꯨ ꯑꯣꯏꯒꯗꯕꯅꯤ ꯑꯗꯨꯅ ꯂꯧ ꯎꯕ ꯂꯧ ꯂꯣꯛꯄ ꯈꯛꯇ ꯈꯟꯕꯤꯒꯅꯨ ꯑꯗꯨꯒ ꯂꯧ ꯂꯣꯛꯈ꯭ꯔꯕ ꯃꯇꯨꯡꯗ ꯑꯣꯏꯍꯧꯒꯗꯧꯔꯤꯕ ꯑꯗꯨꯁꯨ ꯈꯇꯪ ꯈꯟꯕꯤꯌꯨ ꯑꯗꯨꯅ ꯂꯩꯕꯥꯛꯁꯤꯡꯗꯨ ꯃꯇꯥꯏꯗ ꯈꯣꯝꯗꯣꯛꯑꯒ ꯂꯧꯊꯣꯛꯄꯤꯔꯒ ꯊꯝꯃꯝꯕ ꯁꯨꯃꯥꯏꯅ ꯇꯧꯅꯁꯤ ꯑꯗꯨ ꯑꯣꯏꯔꯒꯗꯤ ꯑꯦꯛꯁꯤꯗꯦꯟ ꯊꯣꯛꯁꯨ ꯊꯣꯛꯑꯣꯏ ꯑꯗꯒꯤ ꯀꯣꯏꯂꯥꯁꯁꯨ ꯍꯣꯔꯔꯣꯏ ꯅꯥꯔꯒ ꯂꯥꯏꯌꯦꯡꯕꯕꯨꯗꯤ ꯅꯥꯗ꯭ꯔꯤꯀꯥꯟꯗ ꯆꯦꯛꯁꯤꯟ ꯊꯧꯔꯥꯡ ꯂꯧꯍꯧꯕ ꯍꯥꯏꯁꯤꯅ ꯈ꯭ꯋꯥꯏꯗꯒꯤ ꯐꯩ ꯍꯥꯏꯕꯗꯤ ꯂꯩꯕꯥꯛꯇꯨꯅ ꯅꯞꯁꯟꯈ꯭ꯔꯕ ꯃꯇꯨꯡꯗ ꯀꯣꯏꯂꯥ ꯐꯛꯇꯣꯔꯛꯀꯗꯕ ꯑꯗꯒꯤ ꯑꯦꯛꯁꯤꯗꯦꯟ ꯊꯣꯛꯀꯗꯕ ꯃꯌꯥꯝꯗꯣ ꯑꯗꯨꯗꯣ ꯍꯥꯟꯅ ꯊꯣꯛꯇ꯭ꯔꯤꯀꯥꯟꯗ ꯃꯌꯥꯝꯅ ꯋꯥꯈꯜ ꯇꯥꯃꯤꯟꯅꯔꯒ ꯂꯩꯕꯥꯛꯁꯤꯡꯗꯨ ꯅꯞꯁꯤꯟꯗꯅꯕ ꯀꯟꯅ ꯍꯣꯠꯅꯃꯤꯟꯅꯁꯤ ꯍꯥꯏꯕ ꯋꯥꯁꯤ ꯊꯝꯖꯔꯒ ꯂꯣꯏꯁꯤꯟꯖꯔꯒꯦ